ꯑꯩ ꯈꯜꯂꯨꯏꯗꯨꯒ ꯅꯨꯄꯤꯁꯨ ꯑꯣꯟꯅꯔꯝꯃꯤꯅꯤ ꯍꯩ ꯃꯤ ꯂꯦꯞꯇꯅ ꯂꯩꯗꯣ ꯐꯝꯃꯣ ꯍꯥꯏꯌꯨꯅꯦ ꯐꯝꯃꯣ ꯁꯨꯝ ꯂꯦꯞꯇꯅ ꯂꯩꯔꯦ ꯀꯩꯗꯧꯔꯒꯦ ꯊꯦꯡꯛꯁ ꯀꯔꯤꯒꯤ ꯊꯦꯡꯛꯁꯅꯣ ꯐꯝꯕꯒꯤꯅꯤ ꯍꯥꯏꯌꯨꯅꯦ ꯐꯝꯕꯒꯤꯅꯤ ꯍꯨꯏ ꯑꯃꯗꯨꯅ ꯁꯦꯠꯂꯤꯕ ꯗ꯭ꯔꯦꯁꯇꯨ ꯐꯖꯩ ꯍꯥꯏꯌꯨꯅꯦ ꯍꯥꯏꯖꯜꯂꯨꯅꯦ ꯃꯥꯏ ꯗ꯭ꯔꯦꯁꯁꯦ ꯌꯥꯝ ꯐꯖꯩ ꯑꯩꯁꯨ ꯑꯁꯤꯒꯨꯝꯕꯗꯤ ꯌꯥꯝ ꯂꯩꯅ ꯂꯣꯏ ꯁꯣꯏꯔꯦꯅꯦ ꯂꯣꯏ ꯁꯣꯏꯔꯦꯅꯦ ꯑꯩ ꯂꯤꯠꯂꯤꯁꯤꯔꯣ ꯍꯥꯏꯁꯦ ꯅꯪꯒ ꯐꯝꯃꯤꯟꯅꯔꯤꯕ ꯅꯨꯄꯤꯗꯨꯅ ꯁꯦꯠꯂꯤꯕ ꯗ꯭ꯔꯦꯁꯇꯨ ꯐꯖꯩ ꯍꯥꯏꯌꯨꯅꯦ ꯅꯪꯅ ꯄꯣꯠꯅꯤ ꯅꯪꯒ ꯐꯝꯃꯤꯟꯅꯔꯤꯕ ꯅꯨꯄꯤꯗꯨꯒꯤ ꯗ꯭ꯔꯦꯁꯇꯨꯅꯤꯅꯦ ꯐꯖꯩ ꯍꯥꯏꯌꯨ ꯍꯥꯏꯕꯗꯤ ꯁꯣꯏꯍꯟꯕ ꯌꯥꯗꯦ ꯐꯖꯅ ꯇꯧꯒꯗꯕꯅꯤ ꯆꯠꯂꯣ ꯒꯣ ꯌꯥꯝ ꯁ꯭ꯃꯥꯔꯠ ꯑꯣꯏ ꯃꯉꯥꯜꯂꯩꯃ ꯅꯪ ꯀꯥꯏ ꯑꯁ ꯀꯩꯅꯣ ꯅꯪ ꯅꯨꯄꯤꯗ ꯉꯥꯡꯉꯤꯗꯨ ꯈꯔ ꯍꯥꯏ ꯌꯥꯗ꯭ꯔꯣ ꯑꯃꯨꯛ ꯍꯜꯂꯣ ꯃꯀꯣꯛꯇꯩ ꯍꯣ ꯍꯜꯂꯨꯅꯦ ꯃꯀꯣꯛꯇꯩ ꯍꯣꯅꯦ खरा हौना हायो खरा हौतकना हायो नुपा थोकना हो मगालैमा सिदि हौमन गरे सिदि सेलौ गरे सक्ता सिगा